ꯀꯨꯝꯖꯥ 2020 ꯂꯣꯏꯈꯤꯗꯨꯅ ꯑꯅꯧꯕ ꯀꯨꯝꯖꯥ 2021 ꯌꯧꯔꯛꯈ꯭ꯔꯦ꯫ ꯑꯅꯧꯕ ꯆꯍꯤꯕꯨ ꯇꯔꯥꯝꯅ ꯑꯣꯛꯇꯨꯅ ꯑꯩꯈꯣꯏ ꯃꯁꯦꯜ ꯌꯥꯏꯐ ꯄꯥꯎꯖꯦꯜ ꯄꯤꯅꯔꯕꯁꯨ, ꯀꯨꯝꯖꯥ 2019ꯒꯤ ꯗꯤꯁꯦꯝꯕꯔꯒꯤ ꯑꯔꯣꯏꯕ ꯁꯔꯨꯛꯇꯒꯤ ꯆꯥꯏꯅꯥꯒꯤ ꯋꯨꯍꯥꯟꯗꯒꯤ ꯍꯧꯔꯛꯈꯤꯕ ꯀꯣꯚꯤꯗ-19ꯒꯤ ꯂꯥꯏꯆꯠꯅ ꯃꯥꯂꯦꯝ ꯄꯨꯝꯕꯗ ꯁꯟꯗꯣꯔꯛꯇꯨꯅ ꯁꯣꯛꯍꯜꯂꯕ ꯃꯅꯤꯄꯨꯔꯤꯁꯤꯡꯗꯗꯤ ꯑꯅꯧꯕ ꯆꯍꯤ ꯑꯁꯤ ꯅꯨꯡꯁꯨꯛ ꯅꯨꯡꯖꯥꯅꯔꯤ꯫ ꯑꯗꯨꯕꯨ ꯀꯣꯚꯤꯗ-19ꯗꯒꯤ ꯉꯥꯛꯊꯣꯛꯅꯕ ꯁꯦꯔꯝ ꯏꯟꯁꯇꯤꯇ꯭ꯌꯨꯠ ꯑꯣꯐ ꯏꯟꯗꯤꯌꯥ ꯑꯃꯗꯤ ꯑꯣꯛꯁꯐꯣꯔꯗꯀꯤ ꯔꯤꯁꯔꯆꯔꯁꯤꯡꯅ ꯄꯨꯟꯅ ꯈꯨꯠꯁꯝꯅꯗꯨꯅ ꯄꯨꯊꯣꯛꯄ ꯀꯣꯚꯤꯁꯤꯜ ꯚꯦꯛꯁꯤꯟ ꯑꯃꯗꯤ ꯚꯥꯔꯠ ꯕꯥꯏꯑꯣꯇꯦꯛꯅ Indian Council of Medical Research, ICMR ꯑꯃꯁꯨꯡ ꯅꯦꯁꯅꯦꯜ ꯏꯟꯁꯇꯤꯇ꯭ꯌꯨꯠ ꯑꯣꯐ ꯚꯥꯏꯔꯣꯂꯣꯖꯤ, NIV, ꯄꯨꯅꯦꯒ ꯈꯨꯠꯁꯝꯅꯔꯒ ꯄꯨꯊꯣꯛꯄ ꯀꯣꯚꯥꯛꯁꯤꯟ ꯚꯦꯛꯁꯤꯟ ꯑꯅꯤꯃꯛ ꯏꯟꯗꯤꯌꯥꯗ ꯁꯤꯖꯤꯟꯅꯕ ꯌꯥꯅꯕ ꯊꯥ ꯑꯁꯤꯒꯤ 3ꯗ Drug Controller General of India, DCGIꯅ ꯑꯌꯥꯕ ꯄꯤꯈꯤꯕꯗꯒꯤ ꯂꯩꯕꯥꯛꯁꯤꯒꯤ ꯃꯤꯌꯥꯝ ꯀꯣꯚꯤꯗꯀꯤ ꯑꯀꯤꯕꯗꯒꯤ ꯅꯥꯟꯊꯣꯛꯅꯕ ꯅꯤꯡꯁꯥ ꯃꯇꯦꯛ ꯑꯃ ꯍꯣꯟꯗꯣꯛꯆꯅꯕꯒꯤ ꯇꯥꯟꯖꯥ ꯐꯪꯂꯦ꯫ ꯀꯣꯚꯤꯁꯤꯜ ꯚꯦꯛꯁꯤꯟ ꯑꯁꯤ ꯑꯣꯛꯁꯐꯣꯔꯗ ꯌꯨꯅꯤꯚꯔꯁꯤꯇꯤꯒꯤ ꯔꯤꯁꯔꯆꯔꯁꯤꯡꯒ ꯈꯨꯠꯁꯝꯅꯔꯒ ꯄꯨꯅꯦꯒꯤ ꯁꯦꯔꯝ ꯏꯟꯁꯇꯤꯇ꯭ꯌꯨꯠ ꯑꯣꯐ ꯏꯟꯗꯤꯌꯥꯅ ꯃꯦꯅꯨꯐꯦꯛꯆꯔꯤꯡ ꯑꯃꯁꯨꯡ ꯇ꯭ꯔꯥꯌꯦꯜ ꯄꯥꯔꯠꯅꯔ ꯑꯣꯏꯕꯅꯤ꯫ ꯏꯟꯗꯤꯌꯥꯒꯤ ꯁꯕꯖꯦꯛ ꯑꯦꯛꯁꯄꯔꯠ ꯀꯃꯤꯇꯤꯅ ꯂꯩꯕꯥꯛ ꯑꯁꯤꯗ ꯀꯣꯚꯤꯗ-19 ꯉꯥꯛꯊꯣꯛꯅꯅꯕ ꯚꯦꯛꯁꯤꯟ ꯑꯁꯤ ꯁꯤꯖꯤꯟꯅꯅꯕ ꯖꯅꯋꯥꯔꯤ 1ꯗ ꯑꯌꯥꯕ ꯄꯤꯈꯤꯕꯅꯤ꯫ ꯚꯥꯔꯠ ꯕꯥꯏꯑꯣꯇꯦꯛꯅ ICMR ꯑꯃꯁꯨꯡ NIVꯒ ꯈꯨꯠꯁꯝꯅꯗꯨꯅ ꯄꯨꯊꯣꯛꯄ ꯀꯣꯚꯥꯛꯁꯤꯟ ꯚꯦꯛꯁꯤꯟ ꯑꯁꯤꯁꯨ ꯊꯥ ꯑꯁꯤꯒꯤ 2ꯗ ꯑꯦꯛꯁꯄꯔꯠ ꯀꯃꯤꯇꯤꯅ ꯏꯟꯗꯤꯌꯥꯗ ꯁꯤꯖꯤꯟꯅꯅꯕ ꯑꯌꯥꯕ ꯄꯤꯈꯤꯕꯅꯤ꯫ ꯍꯥꯏꯔꯤꯕ ꯚꯦꯛꯁꯤꯟ ꯑꯅꯤꯃꯛ DCGIꯅ ꯖꯅꯋꯥꯔꯤ 3ꯗ ꯑꯦꯄ꯭ꯔꯨꯞ ꯇꯧꯈꯤꯕꯒ ꯂꯣꯏꯅꯅ ꯑꯊꯨꯕ ꯃꯇꯝꯗ ꯂꯩꯕꯥꯛ ꯑꯁꯤꯒꯤ ꯃꯤꯌꯥꯝꯗ ꯐꯪꯍꯟꯕ ꯍꯧꯔꯒꯅꯤ ꯍꯥꯏꯔꯤ꯫ ꯚꯦꯛꯁꯤꯟ ꯑꯅꯤꯁꯤꯗ ꯅꯠꯇꯅ ꯑꯇꯣꯞꯄ ꯚꯦꯛꯁꯤꯟ ꯈꯔꯁꯨ ꯑꯊꯨꯕ ꯃꯇꯝꯗ ꯂꯩꯕꯥꯛ ꯑꯁꯤꯅ ꯁꯤꯖꯤꯟꯅꯕ ꯐꯪꯂꯒꯅꯤ ꯍꯥꯏꯕꯒꯤ ꯊꯥꯖꯕꯁꯨ ꯂꯩꯔꯤ꯫ ꯀꯣꯚꯤꯁꯤꯜ ꯚꯦꯛꯁꯤꯟ ꯑꯁꯤ ꯑꯇꯩ ꯑꯇꯣꯞꯄ ꯚꯦꯛꯁꯤꯟꯁꯤꯡꯒ ꯌꯦꯡꯅꯕꯗ ꯃꯃꯜ ꯍꯣꯡꯏ, ꯄꯨꯊꯣꯛ ꯄꯨꯁꯤꯟ ꯇꯧꯕ ꯑꯃꯁꯨꯡ ꯊꯝꯕꯗ ꯍꯦꯟꯅ ꯂꯥꯏꯊꯣꯛꯍꯜꯂꯤ꯫ ꯃꯁꯤꯅ ꯂꯩꯕꯥꯛ ꯁꯤꯟꯕ ꯊꯨꯡꯅ ꯚꯦꯛꯁꯤꯟ ꯑꯁꯤ ꯀꯥꯞꯊꯣꯛꯄꯗ ꯈꯨꯗꯣꯡꯆꯥꯍꯜꯂꯒꯅꯤ꯫ ꯂꯩꯕꯥꯛ ꯑꯁꯤꯗ ꯍꯧꯖꯤꯛ ꯐꯥꯎꯕꯗ ꯃꯤꯑꯣꯏ ꯃꯤꯂꯤꯌꯟ 10.3 ꯍꯦꯟꯅ ꯀꯣꯚꯤꯗ-19ꯒꯤ ꯄꯣꯖꯤꯇꯤꯚ ꯑꯣꯏꯈ꯭ꯔꯦ꯫ ꯃꯁꯤꯒꯤ ꯃꯅꯨꯡꯗ ꯃꯤꯑꯣꯏ 1,50,000 ꯔꯣꯝ ꯂꯩꯈꯤꯗ꯭ꯔꯦ꯫ ꯃꯅꯤꯄꯨꯔꯒꯤ ꯑꯣꯏꯅ ꯃꯤꯑꯣꯏ 28,332 ꯄꯣꯖꯤꯇꯤꯚ ꯑꯣꯏꯈ꯭ꯔꯦ, ꯃꯤꯑꯣꯏ 361 ꯂꯩꯈꯤꯗ꯭ꯔꯦ꯫ ꯂꯥꯛꯂꯤꯕ ꯊꯥ 8 ꯑꯁꯤ ꯐꯥꯎꯕꯒꯤ ꯃꯅꯨꯡꯗ ꯂꯩꯕꯥꯛ ꯑꯁꯤꯒꯤ ꯃꯤꯑꯣꯏ ꯃꯤꯂꯤꯌꯟ 300 ꯂꯣꯝꯗ ꯀꯣꯚꯤꯗꯀꯤ ꯚꯦꯛꯁꯤꯟꯁꯤꯡ ꯀꯥꯞꯊꯣꯛꯇꯨꯅ ꯂꯥꯏꯆꯠ ꯑꯁꯤꯗꯒꯤ ꯉꯥꯛꯊꯣꯛꯅꯕ ꯊꯧꯔꯥꯡ ꯄꯥꯏꯈꯠꯀꯅꯤ꯫ ꯃꯁꯤꯒꯤꯗꯃꯛ ꯁꯦꯔꯝ ꯏꯟꯁꯇꯤꯇ꯭ꯌꯨꯠ ꯑꯣꯐ ꯏꯟꯗꯤꯌꯥꯅ ꯚꯦꯛꯁꯤꯟ ꯗꯣꯁ ꯃꯤꯂꯤꯌꯟ 50 ꯄꯩꯁꯤꯟꯗꯨꯅ ꯊꯝꯂꯦ꯫ ꯚꯦꯛꯁꯤꯟ ꯑꯁꯤ ꯀꯝꯄꯅꯤ ꯑꯁꯤꯅ ꯂꯩꯉꯥꯛꯇ ꯗꯣꯁ ꯑꯃꯗ ꯂꯨꯄꯥ 250ꯗ ꯌꯣꯟꯒꯅꯤ꯫ ꯄ꯭ꯔꯥꯏꯚꯦꯠ ꯃꯥꯔꯀꯦꯠꯇꯅ ꯗꯣꯁ ꯑꯃꯗ ꯂꯨꯄꯥ 1,000ꯗ ꯌꯣꯟꯒꯅꯤ ꯍꯥꯏꯔꯤ꯫ ꯁꯦꯔꯝ ꯏꯟꯁꯇꯤꯇ꯭ꯌꯨꯠ ꯑꯣꯐ ꯏꯟꯗꯤꯌꯥꯅ ꯄꯨꯊꯣꯛꯄ ꯀꯣꯚꯤꯁꯤꯜ ꯚꯦꯛꯁꯤꯟ ꯑꯁꯤ ꯃꯥꯂꯦꯝꯒꯤ ꯇꯣꯉꯥꯟ ꯇꯣꯉꯥꯟꯕ ꯃꯐꯝꯗꯒꯤ ꯃꯤꯑꯣꯏ 23,775ꯗ ꯑꯍꯥꯟꯕ ꯐꯦꯖꯀꯤ ꯆꯥꯡꯌꯦꯡ ꯆꯠꯊꯕꯗ ꯚꯦꯛꯁꯤꯟ ꯑꯁꯤꯒꯤ ꯃꯇꯤꯛ ꯃꯌꯥꯏ ꯑꯁꯤ ꯆꯥꯗ 70.42 ꯑꯣꯏꯈꯤ꯫ ꯑꯅꯤꯁꯨꯕ ꯑꯃꯁꯨꯡ ꯑꯍꯨꯝꯁꯨꯕ ꯐꯦꯖꯀꯤ ꯏꯟꯗꯤꯌꯥꯗ ꯆꯠꯊꯈꯤꯕ ꯆꯥꯡꯌꯦꯡ ꯑꯗꯨꯗ ꯃꯤꯑꯣꯏ 1,600ꯅ ꯁꯔꯨꯛ ꯌꯥꯈꯤ꯫ ꯃꯗꯨꯗꯁꯨ ꯚꯦꯛꯁꯤꯟ ꯑꯗꯨꯒꯤ ꯃꯇꯤꯛ ꯃꯌꯥꯏꯒꯤ ꯆꯥꯡ ꯍꯥꯟꯅꯒ ꯑꯗꯨꯝ ꯃꯥꯟꯅꯈꯤ꯫ ꯚꯥꯔꯠ ꯕꯥꯏꯑꯣꯇꯦꯛꯅ ꯄꯨꯊꯣꯛꯄ ꯀꯣꯚꯥꯛꯁꯤꯟ ꯚꯦꯛꯁꯤꯟ ꯑꯁꯤꯒꯤ ꯑꯍꯥꯟꯕ ꯑꯃꯁꯨꯡ ꯑꯅꯤꯁꯨꯕ ꯐꯦꯖꯀꯤ ꯇ꯭ꯔꯥꯌꯦꯜ ꯑꯁꯤ ꯂꯩꯕꯥꯛ ꯑꯁꯤꯒꯤ ꯃꯤꯑꯣꯏ 800 ꯑꯃꯗꯤ ꯇꯣꯉꯥꯟ ꯇꯣꯉꯥꯟꯕ ꯁꯥꯁꯤꯡꯗ ꯆꯠꯊꯈꯤ꯫ ꯚꯦꯛꯁꯤꯟ ꯑꯁꯤꯒꯤ ꯑꯍꯨꯝꯁꯨꯕ ꯇ꯭ꯔꯥꯌꯦꯜ ꯍꯧꯖꯤꯛ ꯃꯤꯑꯣꯏ 22,500ꯅ ꯁꯔꯨꯛ ꯌꯥꯗꯨꯅ ꯆꯠꯊꯔꯤ꯫ ꯍꯧꯖꯤꯛ ꯐꯥꯎꯕꯒꯤ ꯑꯣꯏꯅꯗꯤ ꯚꯦꯛꯁꯤꯟ ꯑꯁꯤ ꯁꯤꯖꯤꯟꯅꯕꯗ ꯀꯥꯟꯅꯕ ꯐꯪꯕꯒ ꯂꯣꯏꯅꯅ ꯈꯨꯗꯣꯡꯊꯤꯅꯤꯡꯉꯥꯏ ꯑꯣꯏꯗꯦ ꯍꯥꯏꯅ DCGIꯅ ꯍꯥꯏꯔꯤ꯫ ꯂꯩꯕꯥꯛ ꯑꯁꯤꯒꯤ ꯀꯣꯚꯤꯗ-19ꯒꯤ ꯂꯥꯟꯊꯦꯡ ꯑꯁꯤꯗ ꯐ꯭ꯔꯟꯠ ꯂꯥꯏꯟ ꯋꯥꯔꯀꯔ ꯑꯣꯏꯅ ꯊꯕꯛ ꯇꯧꯔꯤꯕ ꯃꯤꯑꯣꯏꯁꯤꯡꯗꯗꯤ ꯚꯦꯛꯁꯤꯟ ꯑꯁꯤ ꯂꯦꯝꯅ ꯐꯪꯍꯟꯒꯅꯤ꯫ ꯀꯣꯚꯤꯁꯤꯜ ꯑꯁꯤ ꯗꯣꯁ ꯑꯃꯗ ꯂꯨꯄꯥ 400 ꯐꯥꯎꯕ ꯄꯤꯒꯅꯤ ꯍꯥꯏꯅ ꯁꯦꯔꯝ ꯏꯟꯁꯇꯤꯇ꯭ꯌꯨꯠ ꯑꯣꯐ ꯏꯟꯗꯤꯌꯥꯒꯤ CEOꯅ ꯍꯥꯏꯔꯤ꯫ ꯚꯥꯔꯠ ꯕꯥꯏꯑꯣꯇꯦꯛꯅ ꯄꯨꯊꯣꯛꯄ ꯀꯣꯚꯥꯛꯁꯤꯟ ꯑꯁꯤꯅ ꯗꯣꯁ ꯑꯃꯗ ꯂꯨꯄꯥ 100 ꯑꯣꯏꯔꯕ ꯌꯥꯏ ꯍꯥꯏꯔꯤ꯫ ꯑꯗꯨꯃꯛꯄꯨ ꯀꯝꯄꯅꯤ ꯑꯁꯤꯒꯤ ꯃꯥꯏꯀꯩꯗꯒꯤ ꯆꯞ ꯆꯥꯕ ꯃꯃꯜ ꯃꯤꯌꯥꯝꯗ ꯂꯥꯎꯊꯣꯛꯄꯗꯤ ꯂꯩꯇ꯭ꯔꯤ꯫ ꯃꯅꯤꯄꯨꯔꯒꯤ ꯑꯣꯏꯅꯁꯨ ꯆꯠꯂꯤꯕ ꯖꯅꯋꯥꯔꯤ ꯊꯥ ꯑꯁꯤꯒꯤ ꯃꯅꯨꯡꯗ ꯚꯦꯛꯁꯤꯟ ꯀꯥꯞꯄꯒꯤ ꯊꯕꯛ ꯍꯧꯅꯕ ꯊꯧꯔꯥꯡ ꯇꯧꯔꯤ꯫ ꯃꯁꯤꯒꯤꯗꯃꯛ ꯂꯩꯕꯥꯛ ꯑꯁꯤꯒꯤ ꯃꯐꯝ ꯑꯇꯩꯗ ꯇꯧꯅꯕꯒꯨꯝ ꯍꯧꯈꯤꯕ ꯖꯅꯋꯥꯔꯤ 2ꯗ ꯃꯅꯤꯄꯨꯔꯗꯁꯨ ꯀꯣꯚꯤꯗ ꯚꯦꯛꯁꯤꯟꯒꯤ ꯗ꯭ꯔꯥꯏ ꯔꯟ ꯇꯦꯁ ꯅꯠꯇ꯭ꯔꯒ ꯃꯣꯛ ꯗ꯭ꯔꯤꯜ ꯄꯥꯡꯊꯣꯛꯈ꯭ꯔꯦ꯫ ꯑꯍꯥꯟꯕ ꯇꯥꯡꯀꯛꯀꯤ ꯑꯣꯏꯅ ꯁ꯭ꯇꯦꯠ ꯑꯁꯤꯒꯤ ꯍꯦꯜꯊ ꯋꯥꯔꯀꯔ ꯑꯃꯁꯨꯡ ꯍꯦꯜꯊ ꯄ꯭ꯔꯣꯚꯥꯏꯗꯔꯅꯆꯤꯡꯕꯁꯤꯡ ꯍꯥꯟꯅ ꯚꯦꯛꯁꯤꯟ ꯀꯥꯞꯀꯅꯤ꯫ ꯃꯁꯤꯒꯤꯗꯃꯛ ꯍꯦꯜꯊ ꯋꯥꯔꯀꯔ ꯑꯃꯁꯨꯡ ꯍꯦꯜꯊ ꯀꯦꯌꯔ ꯄ꯭ꯔꯣꯚꯥꯏꯗꯔ 42,710 ꯈꯟꯗꯣꯛꯇꯨꯅ ꯊꯝꯂꯦ꯫ ꯚꯦꯛꯁꯤꯟ ꯀꯥꯞꯄꯒꯤ ꯊꯕꯛ ꯑꯁꯤ ꯆꯠꯊꯅꯕ ꯁ꯭ꯇꯦꯠ ꯑꯁꯤꯒꯤ ꯇꯣꯉꯥꯟ ꯇꯣꯉꯥꯟꯕ ꯍꯦꯜꯊ ꯀꯦꯌꯔ ꯁꯦꯟꯇꯔ ꯑꯃꯗꯤ ꯍꯣꯁꯄꯤꯇꯥꯜ 246 ꯃꯥꯡꯖꯧꯅꯅ ꯈꯟꯗꯣꯛꯇꯨꯅ ꯂꯩꯔꯦ꯫ ꯃꯁꯤꯗ ꯃꯊꯧ ꯇꯧꯒꯗꯕ ꯗꯣꯛꯇꯔ ꯑꯃꯁꯨꯡ ꯅꯔꯁꯁꯤꯡꯁꯨ ꯇ꯭ꯔꯦꯅꯤꯡ ꯄꯤꯕ ꯍꯧꯈ꯭ꯔꯦ꯫ ꯚꯦꯛꯁꯤꯟ ꯑꯁꯤ ꯍꯦꯛ ꯌꯧꯔꯛꯄꯒ ꯁ꯭ꯇꯣꯔ ꯇꯧꯗꯨꯅ ꯊꯝꯅꯕ ꯀꯣꯜ ꯆꯦꯟ ꯄꯣꯏꯟꯠꯁꯨ ꯁꯦꯝ ꯁꯥꯗꯨꯅ ꯊꯝꯈ꯭ꯔꯦ ꯑꯃꯗꯤ ꯚꯦꯛꯁꯤꯟ ꯑꯁꯤ ꯗꯤꯁꯇ꯭ꯔꯤꯛꯁꯤꯡꯗ ꯄꯨꯅꯅꯕ ꯗꯤꯄꯥꯔꯠꯃꯦꯟꯠꯀꯤ ꯂꯩꯔꯤꯕ ꯀꯣꯜ ꯆꯦꯟ ꯚꯦꯟ 12ꯁꯨ ꯁꯦꯝ ꯁꯥꯔꯦ꯫ ꯃꯁꯤꯒꯤꯗꯃꯛ ꯃꯔꯤ ꯂꯩꯅꯕ ꯄꯨꯝꯅꯃꯛ ꯇ꯭ꯔꯦꯅꯤꯡ ꯄꯤꯕ ꯂꯣꯏꯔꯦ ꯍꯥꯏꯔꯤ꯫ ꯁꯦꯟꯇꯔꯁꯤꯡ ꯑꯁꯤꯗ ꯍꯥꯡꯕ ꯕꯨꯊꯁꯤꯡꯗ ꯅꯣꯡꯃꯗ ꯃꯤꯑꯣꯏ 100ꯔꯣꯝ ꯚꯦꯛꯁꯤꯟ ꯀꯥꯞꯀꯅꯤ꯫ ꯍꯦꯜꯊ ꯋꯥꯔꯀꯔꯁꯤꯡꯒꯤ ꯃꯊꯪꯗ ꯐ꯭ꯔꯟꯠ ꯂꯥꯏꯟ ꯋꯥꯔꯀꯔꯁꯤꯡ ꯚꯦꯛꯁꯤꯟ ꯄꯤꯒꯅꯤ꯫ ꯃꯁꯤꯒꯤ ꯃꯇꯨꯡꯗ ꯇꯥꯡꯀꯛ ꯅꯥꯏꯅ ꯃꯤꯌꯥꯝꯕꯨ ꯚꯦꯛꯁꯤꯟ ꯑꯁꯤ ꯀꯥꯞꯊꯣꯛꯄꯒꯤ ꯊꯕꯛ ꯃꯈꯥ ꯆꯠꯊꯒꯅꯤ꯫ ꯚꯦꯛꯁꯤꯟ ꯑꯁꯤ ꯀꯥꯞꯄꯗ ꯁꯦꯜ ꯂꯧꯔꯣꯏ, ꯃꯤꯌꯥꯝ ꯁꯤꯟꯕ ꯊꯨꯡꯅ ꯐꯪꯍꯟꯅꯅꯕ ꯍꯣꯠꯅꯒꯅꯤ ꯍꯥꯏꯔꯤ꯫ ꯀꯣꯚꯤꯁꯤꯜ ꯑꯃꯁꯨꯡ ꯀꯣꯚꯥꯛꯁꯤꯟ ꯚꯦꯛꯁꯤꯟ ꯑꯅꯤꯃꯛ ꯏꯟꯗꯤꯌꯥꯗ ꯏꯃꯔꯖꯦꯟꯁꯤꯒꯤ ꯑꯣꯏꯅ ꯁꯤꯖꯤꯟꯅꯕꯒꯤ ꯑꯌꯥꯕ ꯐꯪꯈꯤꯕ ꯑꯁꯤ ꯂꯩꯕꯥꯛ ꯑꯁꯤꯅ ꯆꯪꯁꯤꯜꯂꯤꯕ ꯀꯣꯚꯤꯗꯀꯤ ꯂꯥꯟꯊꯦꯡ ꯑꯁꯤꯗ ꯑꯆꯧꯕ ꯃꯥꯏ ꯄꯥꯛꯄ ꯑꯃꯅꯤ꯫ ꯂꯩꯕꯥꯛ ꯑꯁꯤꯒꯤ ꯃꯤꯌꯥꯝꯗ ꯅꯠꯇꯅ ꯃꯥꯂꯦꯝꯁꯤꯗ ꯂꯩꯔꯤꯕ ꯃꯤꯑꯣꯏꯕ ꯈꯨꯟꯅꯥꯏꯕꯨ ꯀꯣꯚꯤꯗ-19ꯒꯤ ꯈꯌꯥꯠꯇꯒꯤ ꯀꯟꯅꯅꯕꯒꯤꯗꯃꯛ ꯚꯦꯛꯁꯤꯟ ꯑꯁꯤ ꯄꯨꯊꯣꯛꯅꯕ ꯑꯋꯥ ꯑꯅꯥ ꯊꯤꯗꯅ ꯍꯤꯔꯝ ꯑꯁꯤꯗ ꯊꯋꯥꯏ ꯍꯛꯆꯥꯡ ꯌꯥꯎꯅ ꯍꯣꯠꯅꯈꯤꯕ ꯔꯤꯁꯔꯆꯔ, ꯁꯥꯏꯟꯇꯤꯁ ꯑꯃꯁꯨꯡ ꯏꯅꯣꯚꯦꯇꯔ ꯄꯨꯝꯅꯃꯛꯄꯨ ꯂꯩꯕꯥꯛ ꯑꯁꯤꯒꯤ ꯃꯤꯌꯥꯝꯅ ꯊꯥꯒꯠꯄ ꯑꯃꯁꯨꯡ ꯏꯀꯥꯏ ꯈꯨꯝꯅꯕ ꯎꯠꯐꯝ ꯊꯣꯛꯏ꯫ ꯍꯧꯖꯤꯛꯇꯤ ꯚꯦꯛꯁꯤꯟ ꯑꯁꯤ ꯂꯩꯕꯥꯛ ꯑꯁꯤꯒꯤ ꯃꯤꯌꯥꯝ ꯄꯨꯝꯕꯗ ꯐꯪꯍꯟꯅꯅꯕ ꯂꯩꯉꯥꯛ ꯑꯁꯤꯅ ꯄꯥꯏꯈꯠꯂꯛꯄ ꯊꯧꯁꯤꯜꯁꯤꯡꯗ ꯃꯤꯌꯥꯝꯅ ꯃꯄꯨꯡ ꯐꯥꯕ ꯃꯇꯦꯡ ꯄꯤꯕꯒ ꯂꯣꯏꯅꯅ ꯃꯤꯌꯥꯝꯅ ꯂꯥꯏꯆꯠ ꯑꯁꯤꯗꯒꯤ ꯉꯥꯛꯊꯣꯛꯅꯕ ꯍꯥꯟꯅꯗꯒꯤ ꯆꯠꯅꯗꯨꯅ ꯂꯥꯛꯂꯕ SOP ꯉꯥꯛꯄꯔꯣꯝꯗ ꯍꯦꯟꯅ ꯃꯤꯠꯌꯦꯡ ꯆꯪꯗꯨꯅ ꯃꯈꯥ ꯇꯥꯅ ꯍꯦꯟꯅ ꯈꯨꯗꯣꯡꯊꯤꯕ ꯊꯣꯔꯛꯀꯗꯕꯗꯒꯤ ꯉꯥꯛꯊꯣꯛꯅꯅꯕ ꯍꯣꯠꯅꯐꯝ ꯊꯣꯛꯏ꯫ ꯃꯤꯌꯥꯝꯅ ꯃꯇꯝ ꯀꯌꯥꯒꯤ ꯃꯃꯥꯡꯗꯒꯤ ꯈꯧꯔꯥꯡꯅ ꯉꯥꯏꯅꯔꯛꯄ ꯀꯣꯚꯤꯗ ꯚꯦꯛꯁꯤꯟ ꯍꯥꯏꯕꯗꯨ ꯉꯁꯤꯗꯤ ꯑꯩꯈꯣꯏꯒꯤ ꯃꯥꯡꯗ ꯂꯩꯔꯦ꯫ ꯍꯧꯖꯤꯛ ꯇꯉꯥꯏ ꯐꯗ꯭ꯔꯤꯕꯁꯤ ꯚꯦꯛꯁꯤꯅꯦꯁꯟꯒꯤ ꯊꯕꯛ ꯑꯁꯤꯗ ꯃꯤꯄꯨꯝ ꯈꯨꯗꯤꯡꯃꯛ ꯁꯔꯨꯛ ꯌꯥꯍꯟꯗꯨꯅ ꯇꯝꯊꯤꯔꯕ ꯂꯥꯏꯆꯠ ꯑꯁꯤꯗꯒꯤ ꯃꯤꯌꯥꯝꯒꯤ ꯄꯨꯟꯁꯤ ꯉꯥꯛ ꯁꯦꯟꯅꯅꯕ ꯍꯣꯠꯅꯕꯅꯤ꯫ ꯑꯗꯨꯕꯨ ꯃꯤꯑꯣꯏ ꯈꯔꯗꯤ ꯚꯦꯛꯁꯤꯟ ꯑꯁꯤ ꯀꯥꯞꯂꯨꯔꯒ ꯈꯨꯗꯣꯡꯊꯤꯕ ꯊꯣꯛꯂꯛꯀꯗ꯭ꯔꯥ ꯍꯥꯏꯕꯒꯤ ꯀꯤꯖꯕꯗꯒꯤ ꯀꯥꯞꯆꯔꯣꯏ ꯍꯥꯏꯕꯁꯨ ꯌꯥꯎꯔꯤ꯫ ꯃꯤꯌꯥꯝꯒꯤ ꯄꯨꯛꯅꯤꯡꯗ ꯐꯥꯎꯔꯤꯕ ꯑꯀꯤꯕ ꯑꯁꯤ ꯀꯣꯛꯍꯟꯕꯒ ꯂꯣꯏꯅꯅ ꯇꯨꯡꯗ ꯊꯣꯔꯛꯀꯗꯕ ꯊꯧꯗꯣꯛ ꯈꯨꯗꯤꯡꯃꯛ ꯊꯦꯡꯅꯅꯕ ꯂꯩꯉꯥꯛꯅ ꯁꯦꯝ ꯁꯥꯗꯨꯅ ꯂꯩ ꯍꯥꯏꯕꯁꯤ ꯃꯤꯌꯥꯝꯕꯨ ꯊꯥꯖꯍꯟꯅꯅꯕ ꯊꯕꯛꯅ ꯎꯠꯀꯗꯕꯅꯤ꯫ ꯃꯁꯤ ꯉꯝꯂꯕꯗꯤ ꯂꯥꯏꯆꯠ ꯑꯁꯤ ꯉꯥꯛꯊꯣꯛꯅꯕꯒꯤ ꯑꯆꯨꯝꯕ ꯂꯝꯕꯤꯗ ꯃꯄꯨꯡ ꯐꯥꯅ ꯆꯪꯁꯤꯟꯕ ꯍꯧꯔꯦ ꯍꯥꯏꯕ ꯌꯥꯔꯦ꯫